ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤ ꯑꯃꯨꯛ ꯂꯧꯕꯤꯔꯁꯤ ꯂꯦꯡꯗ꯭ꯔꯕ ꯄꯥꯃꯤꯜ 24ꯁꯨꯕ ꯇꯥꯡꯀꯛ꯫ ꯍꯔꯥꯎ ꯍꯔꯥꯎ ꯃꯈꯣꯏ ꯃꯔꯤꯗꯨ ꯆꯥꯕ ꯊꯛꯄ ꯂꯣꯏꯔꯦ꯫ ꯆꯥꯎꯕꯗꯤ ꯄ꯭ꯔꯦꯝꯆꯥꯟꯗ ꯌꯦꯡꯂꯒ ꯃꯨꯔꯨꯝ ꯃꯨꯔꯨꯝ ꯁꯣꯜꯂꯤ꯫ ꯅꯍꯥꯟ ꯃꯈꯩꯅ ꯉꯥ ꯊꯣꯡꯒꯅꯨ, ꯁꯥ ꯊꯣꯡꯒꯅꯨ ꯍꯥꯏꯗꯅ ꯏꯁꯧ ꯂꯥꯡꯉꯤ꯫ ꯉꯁꯤꯅ ꯅꯍꯥꯟꯈꯩ ꯆꯥꯔꯨꯗꯕꯒꯤ ꯑꯔꯩꯈꯩ ꯄꯨꯈꯠꯇꯅ ꯆꯥꯊꯣꯛꯏꯅꯦ꯫ ꯉꯥꯏꯍꯥꯛꯀꯤ ꯃꯇꯨꯡ ꯆꯥꯕ ꯂꯣꯏꯔꯕꯅ ꯏꯔꯩꯁꯅꯥ ꯄ꯭ꯂꯦꯠꯁꯤꯡꯗꯨ ꯐꯦꯡꯗꯣꯛꯄ ꯆꯠꯈ꯭ꯔꯦ꯫ ꯆꯥꯎꯕꯅ ꯃꯥ ꯐꯦꯡꯂꯒꯦ, ꯐꯦꯡꯂꯨꯔꯅꯨ ꯍꯥꯏꯔꯕꯁꯨ ꯌꯥꯗꯕ ꯃꯈꯩ꯫ ꯅꯨꯄꯥ ꯑꯍꯨꯝꯗꯨ ꯋꯥꯔꯤ ꯉꯥꯏꯍꯥꯛ ꯁꯥꯟꯅꯩ ꯏꯔꯩꯁꯅꯥꯒꯤ ꯃꯔꯝꯗ꯫ ꯄ꯭ꯔꯦꯝꯆꯥꯟꯅ, "ꯄꯥꯏꯂꯣꯠ, ꯑꯁꯤꯅ ꯀꯔꯝꯅ ꯇꯧꯕꯅꯣ?" ꯄꯥꯏꯂꯣꯠ ꯆꯦꯌꯔꯗꯨꯗ ꯍꯥꯏꯔꯞ ꯉꯥꯊꯗꯨꯅ ꯐꯝꯂꯒ, "ꯗꯗꯧ, ꯄꯨꯅꯤꯜꯒꯤ ꯋꯥꯔꯤ ꯈꯪꯅꯤꯡꯕ ꯃꯥꯜꯂꯦ ꯁꯅꯥꯁꯦ꯫ ꯑꯗꯨꯅ ꯇꯛꯑꯦ ꯃꯥꯅ ꯑꯩꯉꯣꯟꯗ ꯗꯗꯧ ꯍꯣꯏꯗ ꯃꯥ ꯄꯨꯕꯤꯌꯨ ꯍꯥꯏꯗꯅ꯫ ꯋꯥꯔꯤꯁꯤꯡꯁꯦ ꯂꯤꯊꯣꯛꯂꯨꯔꯒ ꯃꯥꯅ ꯑꯁꯤꯡꯕ ꯁꯥꯗꯅ ꯂꯩꯊꯣꯛꯈꯤꯗꯣꯏꯔꯥ?" ꯆꯥꯎꯕꯅ, "ꯗꯗꯧ, ꯁꯅꯥ ꯂꯥꯛꯑꯦ꯫ ꯄꯥꯏꯂꯣꯠ, ꯆꯥꯎꯕ, ꯅꯈꯣꯏ ꯑꯅꯤ ꯊꯣꯛꯈ꯭ꯔꯣ꯫ ꯑꯩ ꯋꯥꯔꯤ ꯈꯔ ꯁꯥꯍꯧꯒꯦ ꯑꯉꯥꯡꯁꯤꯒ꯫" "ꯍꯣꯏ, ꯗꯗꯧ꯫" ꯅꯨꯄꯥ ꯑꯅꯤꯗꯨ ꯍꯧꯒꯠꯇꯨꯅ ꯒꯥꯔꯤ ꯊꯧꯗꯣꯛꯂꯒ ꯆꯠꯈ꯭ꯔꯦ꯫ ꯏꯔꯩꯁꯅꯥ ꯀꯣꯟ ꯐꯦꯡꯂꯨꯕꯒꯤ ꯃꯈꯨꯠꯀꯗꯨ ꯃꯥꯒꯤ ꯔꯨꯃꯥꯜ ꯑꯗꯨꯗ ꯃꯈꯨꯠꯇꯨ ꯇꯩꯊꯣꯛꯂꯒ ꯆꯦꯌꯔꯗꯨꯗ ꯐꯝꯊꯔꯛꯏ꯫ "ꯗꯗꯥ, ꯂꯤꯔꯁꯦ ꯋꯥꯔꯤꯗꯣ, ꯑꯩꯁꯨ ꯍꯟꯈꯤꯕ ꯊꯦꯡꯅꯤꯕ꯫" "ꯁꯅꯥ, ꯗꯗꯧ ꯋꯥꯔꯤꯁꯦ ꯅꯉꯣꯟꯗ ꯂꯤꯕꯗꯤ ꯂꯤꯅꯤꯡꯗꯕꯅꯤ꯫ ꯑꯩꯅ ꯋꯥꯔꯤ ꯑꯁꯦ ꯃꯤꯑꯣꯏ ꯑꯃꯒꯤ ꯃꯐꯝꯗ ꯍꯦꯛ ꯂꯤꯊꯣꯛꯂꯨꯕꯗ ꯑꯩꯒꯤ ꯏꯁꯨ ꯊꯣꯏꯕꯒꯤ ꯄꯨꯟꯁꯤ ꯀꯔꯤ ꯑꯣꯏꯔꯛꯀꯅꯤ ꯈꯪꯕ ꯉꯝꯗꯦ꯫" "ꯀꯔꯤꯒꯤꯅꯣ ꯗꯗꯥ?" "ꯊꯣꯏꯕꯁꯦ ꯃꯆꯤꯡ ꯑꯃ ꯏꯐꯠ ꯐꯠꯇꯦ, ꯑꯗꯨꯅꯅꯤꯗꯅ ꯁꯅꯥ꯫" "ꯗꯗꯥ, ꯅꯁꯨ ꯅꯨꯄꯥꯅ ꯐꯠꯇ꯭ꯔꯤꯕ ꯃꯆꯤꯡ ꯑꯗꯨꯗꯒꯤꯗꯤ ꯅꯁꯨ ꯅꯨꯄꯤ ꯑꯩꯅ ꯐꯠꯇꯕ ꯃꯆꯤꯡꯅ ꯍꯦꯜꯂꯤꯗ꯫" "ꯐꯔꯦ, ꯐꯔꯦ, ꯅꯪꯅ ꯋꯥꯔꯤꯁꯤꯡꯁꯦ ꯈꯪꯅꯤꯡꯂꯕꯅꯤꯅ ꯗꯗꯧ ꯂꯤꯔꯒꯦ꯫" ꯇꯟꯖꯥꯗꯨꯗ ꯀꯗꯣꯝꯗꯒꯤꯅꯣ ꯈꯪꯗꯦ, ꯃꯁꯨ ꯅꯨꯄꯥꯗꯨꯁꯨ ꯐꯨꯠ ꯐꯥꯎꯖꯤꯜꯂꯛꯏ꯫ ꯏꯔꯩꯁꯅꯥ ꯒꯥꯔꯤꯗꯨ ꯎꯕꯗ ꯃꯃꯤꯠ ꯑꯔꯩꯈꯩ ꯂꯥꯎꯊꯣꯛꯂꯒ ꯂꯩ꯫ ꯄ꯭ꯔꯦꯝꯆꯥꯟ ꯄꯤꯁꯨꯝ ꯁꯨꯛꯂꯒ ꯃꯁꯨ ꯅꯨꯄꯥꯗ ꯌꯦꯡꯗꯨꯅ ꯂꯩ꯫ ꯄꯨꯅꯤꯜ ꯒꯥꯔꯤꯗꯒꯤ ꯇꯞꯅ ꯀꯨꯝꯊꯔꯛꯂꯒ ꯁꯪꯒꯣꯏ ꯑꯗꯣꯝꯗ ꯃꯥꯁꯨ ꯂꯥꯛꯂꯒ ꯆꯦꯌꯔ ꯑꯃꯗ ꯐꯝꯊꯩ꯫ ꯑꯗꯨꯒ ꯇꯞꯅ ꯍꯥꯏꯔꯛꯏ, "ꯁꯅꯥ, ꯅꯪꯗꯤ ꯀꯃꯥꯏꯅ ꯁꯤꯗ ꯂꯩꯔꯝꯃꯤꯕ?" ꯏꯔꯩꯁꯅꯥ ꯃꯃꯤꯠꯀꯗꯨ ꯇꯒꯨꯞ ꯇꯒꯨꯞ ꯈꯞꯂꯒ ꯅꯣꯛꯈꯤ ꯅꯣꯛꯈꯤ ꯇꯧꯔꯒ, "ꯀꯣꯏꯔꯛꯄ ꯁꯨꯝ ꯂꯥꯛꯇ ꯀꯨꯏꯔꯦꯅ꯫ ꯅꯠꯇꯦ, ꯗꯗꯥꯒ ꯋꯥꯔꯤ ꯑꯃ ꯁꯥꯟꯅꯒꯦꯅ꯫ ꯑꯁ, ꯈꯪꯗ꯭ꯔꯦꯗ, ꯈꯨꯝꯐꯝꯒ ꯈꯪꯗ꯭ꯔꯦ ꯑꯩ꯫" ꯄꯨꯅꯤꯜ ꯃꯗꯧꯗ ꯑꯃꯨꯛ ꯑꯣꯟꯁꯤꯜꯂꯒ ꯍꯥꯏꯔꯛꯏ, "ꯗꯗꯥꯎ, ꯀꯔꯤꯒꯤꯅꯣ ꯑꯩꯅ ꯕꯤꯖꯤꯅꯦꯁ ꯇꯧꯕꯗ ꯃꯁꯛ ꯃꯁꯥ ꯈꯪꯗꯕ ꯃꯌꯥꯝ ꯑꯃꯅ ꯌꯦꯜꯂꯛꯂꯤꯁꯦ? ꯕꯕꯥꯒꯤ ꯃꯤꯡ ꯄꯜꯂꯒ ꯑꯩꯉꯣꯟꯗ ꯕ꯭ꯂꯦꯛꯃꯦꯜ ꯇꯧꯅꯕ ꯍꯣꯠꯅꯔꯛꯂꯤꯕ ꯃꯤꯁꯛꯁꯤꯡ ꯑꯁꯤꯅ ꯀꯅꯥ ꯀꯅꯥꯅꯣ?" "ꯊꯣꯏꯕ, ꯃꯗꯨꯗꯤ ꯗꯗꯧꯁꯨ ꯍꯥꯏꯕ ꯉꯝꯗꯦ꯫ ꯗꯗꯧꯅ ꯈꯪꯂꯤꯕ ꯋꯥꯔꯤ ꯈꯔꯗꯣ ꯑꯩꯁꯨ ꯈꯪꯕ ꯄꯥꯝꯃꯤ꯫ ꯗꯗꯧꯅꯗꯤ ꯏꯃꯥꯒ ꯕꯕꯥꯒꯗꯣ ꯂꯝꯕꯤꯒꯤ ꯑꯦꯛꯁꯤꯗꯦꯟ ꯑꯃꯗ ꯁꯤꯈꯤꯕꯅꯤ ꯍꯥꯏꯔꯒ ꯃꯈꯣꯏꯅ ꯀꯔꯤꯒꯤ ꯑꯦꯛꯁꯤꯗꯦꯟ ꯅꯠꯇꯦ ꯍꯥꯏꯔꯤꯕꯅꯣ?" "ꯊꯣꯏꯕ, ꯗꯗꯧꯁꯨ ꯑꯁꯦꯡꯕ ꯋꯥꯔꯤꯗꯤ ꯈꯪꯗꯦ꯫ ꯗꯗꯧꯅ ꯈꯪꯂꯤꯕ ꯋꯥꯔꯤ ꯑꯁꯤꯗꯤ ꯁꯨꯞꯅꯇꯒꯤ ꯃꯇꯦꯛ ꯈꯔꯈꯛꯅꯤ꯫ ꯗꯗꯧꯅ ꯈꯪꯂꯤꯕ ꯋꯥꯔꯤꯁꯤꯡꯗꯣ ꯉꯁꯤꯗꯤ ꯗꯗꯧꯅ ꯂꯤꯕꯤꯌꯨ꯫ ꯑꯩꯅ ꯋꯥꯔꯧꯕ ꯂꯩꯇꯅꯕ꯫ ꯗꯗꯧꯅ ꯈꯪꯕ ꯋꯥꯔꯤ ꯈꯔ ꯂꯣꯠꯁꯤꯟꯗꯨꯅ ꯊꯝꯕ ꯃꯥꯟꯕ ꯑꯗꯨꯅ ꯑꯩꯅꯁꯨ ꯗꯗꯧꯕꯨ ꯍꯦꯟꯅ ꯋꯥꯔꯧꯍꯜꯂꯤ꯫" ꯉꯁꯤꯗꯤ ꯋꯥꯔꯤꯁꯤꯡꯗꯣ ꯑꯃꯠꯇ ꯈꯥꯛꯇꯅ ꯂꯤꯊꯣꯛꯂꯒꯦ ꯈꯟꯕꯅ ꯄ꯭ꯔꯦꯝꯆꯥꯟ ꯃꯃꯤꯠ ꯑꯃꯨꯛꯇꯪ ꯎꯏꯁꯤꯜꯂꯨꯔꯒ ꯂꯤꯔꯛꯂꯝꯃꯤ꯫ ꯐ꯭ꯂꯥꯁꯕꯦꯛ꯫ ꯈꯝꯕ ꯃꯊꯥ ꯁꯥꯅ ꯐꯥꯏꯜꯁ ꯈꯔ ꯑꯃꯗꯤ ꯃꯥꯒꯤ ꯏꯪꯈꯣꯜꯒꯤ ꯆꯦ ꯆꯥꯡ ꯈꯔꯕꯨ ꯌꯦꯡꯗꯨꯅ ꯂꯩꯔꯤ꯫ ꯂꯩꯃ ꯄꯤꯛꯂꯤꯕ ꯃꯆꯥ ꯄꯨꯅꯤꯜꯕꯨ ꯄꯝꯂꯗꯨꯅ ꯆꯪꯂꯛꯂꯒ ꯇꯞꯅ ꯍꯪꯂꯛꯏ ꯃꯄꯨꯔꯣꯏꯕꯗ, "ꯃꯣꯏ ꯇꯥꯃꯣ, ꯀꯩꯗꯧꯕꯤꯔꯒꯦ ꯑꯗꯨꯛ ꯃꯊꯥ ꯁꯥꯅ ꯂꯩꯕꯤꯔꯝꯃꯤꯁꯤꯕꯣ?" "ꯂꯩꯃ, ꯑꯩ ꯃꯊꯥ ꯌꯥꯝꯅ ꯁꯥꯕ ꯊꯕꯛ ꯑꯃ ꯇꯧꯔꯦꯅꯦ ꯍꯟꯗꯛꯁꯦ꯫ ꯑꯗꯨꯅ ꯋꯥꯈꯜꯁꯦ ꯄꯣꯊꯥꯕ ꯐꯪꯗ꯭ꯔꯦ꯫" "ꯑꯗꯨꯕꯨ ꯀꯔꯤ ꯃꯊꯥꯅꯣ ꯍꯥꯏꯕ? ꯑꯩꯅ ꯃꯇꯦꯡ ꯄꯥꯡꯕ ꯉꯝꯕ ꯑꯣꯏꯔꯕꯗꯤ ꯑꯩꯁꯨ ꯄꯥꯡꯅꯤꯗꯅ꯫" "ꯑꯩꯒ ꯕꯤꯖꯤꯅꯦꯁ ꯄꯥꯔꯠꯅꯔ ꯑꯣꯏꯕ ꯆꯥꯏꯕꯗꯣ, ꯃꯥ ꯌꯥꯝ ꯐꯠꯇꯕ ꯃꯤ ꯑꯣꯏꯔꯝꯃꯤ꯫" "ꯃꯥꯅ ꯀꯔꯤ ꯐꯠꯇꯕ ꯊꯕꯛ ꯇꯧꯔꯝꯃꯤꯅꯣ ꯃꯣꯏ ꯇꯥꯃꯣ?" "ꯑꯩꯒ ꯕꯤꯖꯤꯅꯦꯁ ꯇꯧꯃꯤꯟꯅꯕꯇ ꯅꯠꯇꯅ ꯃꯥꯗꯤ ꯑꯇꯣꯞꯄ ꯌꯥꯝꯅ ꯐꯠꯇꯕ ꯕꯤꯖꯤꯅꯦꯁ ꯑꯃꯁꯨ ꯇꯧꯔꯒ ꯂꯩꯔꯝꯃꯤ꯫" ꯂꯩꯃ ꯌꯥꯝ ꯄꯥꯈꯠꯅ, "ꯀꯔꯤ ꯕꯤꯖꯤꯅꯦꯁꯅꯣ ꯍꯥꯏꯔꯤꯁꯤꯕꯣ?" ꯃꯅꯤꯄꯨꯔꯒꯤ ꯏꯟꯈꯠꯂꯛꯂꯤꯕꯤ ꯇꯅꯧꯔꯕꯤ ꯅꯨꯄꯤ ꯃꯆꯥꯁꯤꯡꯕꯨ ꯃꯄꯥꯟ ꯂꯝꯒꯤ ꯃꯤꯑꯣꯏ ꯑꯃ ꯑꯅꯤꯒ ꯃꯥꯟꯅꯗꯨꯅ ꯕꯤꯖꯤꯅꯦꯁ ꯇꯧꯗꯨꯅ ꯂꯩꯔꯝꯂꯦ꯫ ꯃꯣꯏ ꯇꯥꯃꯣ, ꯀꯔꯤꯅꯣ ꯍꯥꯏꯕꯤꯔꯤꯕ ꯋꯥꯐꯝ ꯑꯁꯤꯕꯣ? ꯃꯣꯏ ꯇꯥꯃꯣꯕꯨ ꯅꯍꯥꯟꯋꯥꯏ ꯕꯤꯖꯤꯅꯦꯁ ꯍꯧꯔꯛꯄ ꯃꯇꯝꯗꯗꯤ ꯇꯥ ꯆꯥꯏꯕꯗꯣ ꯌꯥꯝꯅ ꯐꯕ ꯃꯤꯅꯤ ꯍꯥꯏꯕꯤꯈꯤꯕ ꯗꯥꯏꯅꯦ? ꯑꯗꯨꯒ ꯀꯔꯤꯒꯤꯅꯣ ꯉꯁꯤ ꯇꯥꯔꯤꯕ ꯄꯥꯎꯁꯤꯕꯣ? ꯑꯩꯕꯨ ꯃꯪꯂ ꯇꯥꯏꯕꯪꯂ? ꯃꯥꯅ ꯑꯁꯤꯒꯨꯝꯕ ꯕꯤꯖꯤꯅꯦꯁ ꯑꯃꯗ ꯌꯥꯎꯔꯝꯒꯅꯤ ꯍꯥꯏꯕ ꯑꯩꯗꯤ ꯊꯥꯖꯕ ꯉꯝꯗꯦ, ꯂꯩꯃ꯫ ꯑꯩꯗꯤ ꯑꯩꯒꯤ ꯂꯩꯖꯔꯤꯕ ꯑꯁꯦꯡꯕ ꯄ꯭ꯔꯣꯄꯔꯇꯤ ꯈꯔꯁꯤꯅ ꯕꯤꯖꯤꯅꯦꯁ ꯃꯆꯥ ꯃꯆꯥ ꯇꯧꯔꯒ ꯃꯌꯥꯝꯅ ꯁꯛꯈꯪꯅꯔꯕ, ꯃꯥꯏ ꯄꯥꯛꯂꯕ, ꯑꯆꯨꯝꯕꯗ ꯇꯧꯕ ꯕꯤꯖꯤꯅꯦꯁꯃꯦꯟ ꯑꯃ ꯑꯣꯏꯕ ꯄꯥꯝꯕ ꯈꯛꯇꯅꯤ꯫ ꯃꯣꯏ ꯇꯥꯃꯣ, ꯑꯩꯁꯨ ꯑꯉꯝꯕ ꯃꯇꯦꯡ ꯄꯥꯡꯖꯒꯦ, ꯃꯣꯏ ꯇꯥꯃꯣꯒꯤ ꯑꯄꯥꯝꯕ ꯑꯅꯤꯡꯕ ꯑꯗꯨꯗ꯫ ꯄ꯭ꯔꯦꯝꯆꯥꯟ ꯈꯧꯗꯦꯝꯂꯒ ꯆꯪꯂꯛꯄ ꯃꯈꯣꯜ ꯇꯥꯕꯗ ꯈꯝꯕ ꯄꯥꯈꯠꯅ ꯍꯥꯏꯔꯛꯏ ꯃꯥꯒꯤ ꯅꯨꯄꯤꯗ꯫ ꯂꯩꯃ, ꯋꯥꯐꯝ ꯑꯁꯤꯒꯤ ꯃꯇꯥꯡꯗ ꯕꯕꯥꯗ ꯈꯪꯍꯟꯕ ꯌꯥꯗꯦꯀꯣ꯫ ꯕꯕꯥꯒꯤ ꯃꯐꯝꯗ ꯑꯩꯅ ꯎꯍꯟꯕ ꯄꯥꯝꯂꯤꯕ ꯁꯛꯇꯝ ꯑꯁꯦ ꯃꯆꯥ ꯑꯩꯒꯤ ꯑꯋꯥꯕ ꯁꯛꯇꯝ ꯑꯁꯦ ꯅꯠꯇꯦ, ꯃꯥꯏ ꯄꯥꯛꯂꯕ ꯕꯤꯖꯤꯅꯦꯁꯃꯦꯟ ꯑꯃꯒꯤ ꯁꯛꯇꯝ ꯑꯗꯨ ꯈꯛꯇꯅꯤ꯫ ꯍꯣꯏ ꯃꯣꯏ ꯇꯥꯃꯣ, ꯕꯕꯥꯒꯤ ꯐꯤꯁꯤꯡ ꯊꯨꯞꯆꯤꯜꯂꯨꯈꯤꯒꯦ ꯑꯩꯁꯨ꯫ ꯍꯣꯏ, ꯍꯣꯏ, ꯊꯨꯞꯆꯤꯜꯂꯨꯔꯣ꯫ ꯄ꯭ꯔꯦꯝꯆꯥꯟ ꯁꯣꯔꯥꯠ ꯑꯃ ꯆꯠꯂꯨꯕꯅꯤ꯫ ꯁꯣꯔꯥꯠ ꯆꯠꯄꯗ ꯁꯦꯠꯂꯨꯕ ꯐꯩꯖꯣꯝꯒꯗꯨ ꯍꯣꯡꯇꯣꯛꯄ ꯂꯣꯏꯕꯒ ꯁꯣꯐꯥ ꯀꯥꯗꯨꯗꯒꯤ ꯊꯣꯛꯂꯛꯂꯒ ꯃꯁꯨ ꯅꯨꯄꯥꯕꯨ ꯀꯧꯔꯛꯂꯝꯃꯤ꯫ ꯊꯣꯏꯕ! ꯊꯣꯏꯕ! ꯗꯗꯧꯒꯤ ꯊꯣꯏꯕ! ꯗꯗꯧ ꯍꯜꯂꯛꯑꯦꯅꯦ, ꯊꯣꯛꯂꯛꯑꯣ ꯂꯥꯛꯑꯣ꯫ ꯗꯗꯧꯅ ꯏꯁꯨꯒꯤ ꯊꯥꯡꯒ ꯃꯌꯥꯝ ꯄꯨꯔꯛꯑꯦ꯫ ꯂꯩꯃ ꯄꯨꯅꯤꯜꯕꯨ ꯄꯝꯗꯨꯅ ꯄꯨꯊꯣꯔꯛꯂꯒ, "ꯕꯕꯥ, ꯅꯁꯨ ꯅꯨꯄꯥꯁꯦ ꯇꯨꯝꯊꯈꯤꯕꯗ ꯉꯥꯏꯔꯤ꯫ ꯑꯩꯅꯗꯤ ꯇꯨꯝꯗꯅꯕ ꯍꯥꯏꯗꯅ ꯃꯃꯤꯠ ꯁꯤꯡꯅꯕ ꯍꯣꯠꯅꯕꯅꯤ, ꯑꯗꯨꯕꯨ ꯌꯥꯗꯦ ꯃꯥ꯫ ꯉꯁꯤꯗꯤ ꯌꯥꯝ ꯇꯨꯝꯅꯤꯡꯂ ꯃꯥꯜꯂꯦ꯫" "ꯇꯨꯝꯖꯁꯅꯨ, ꯇꯨꯝꯖꯁꯅꯨ꯫ ꯄꯣꯊꯣꯛꯀꯦ ꯏꯁꯨ ꯊꯣꯏꯕꯗꯣ꯫ ꯀꯗꯥꯏ, ꯀꯗꯥꯏ? ꯊꯣꯡꯒꯠꯂꯛꯎ, ꯃꯗꯧ ꯑꯩꯒꯤ ꯑꯄꯥꯛꯄ ꯅꯪꯒꯟꯁꯤꯗ꯫" "ꯕꯕꯥ ꯄꯝꯕꯤꯔꯝꯈꯣ ꯅꯁꯨ ꯅꯨꯄꯥꯁꯦ, ꯑꯩ ꯅꯥꯍꯣꯡ ꯑꯝꯇ ꯂꯧꯊꯣꯛꯆꯔꯨꯈꯤꯒꯦ꯫" "ꯍꯣꯏ, ꯍꯣꯏ, ꯀꯗꯥꯏ, ꯀꯗꯥꯏ? ꯏꯁ, ꯏꯁ, ꯑꯣꯟꯊꯣꯛꯅ ꯍꯛꯈ꯭ꯔꯦꯗꯀꯣ ꯃꯙꯧ ꯑꯩꯒꯤ ꯏꯁꯨ ꯊꯣꯏꯕꯁꯦ꯫ ꯃꯤꯀꯨꯞ ꯑꯃꯇꯪ ꯎꯍꯧꯗꯕꯗ ꯏꯁꯨ ꯊꯣꯏꯕꯁꯦ ꯃꯙꯧ ꯑꯩꯗꯤ ꯂꯩꯐꯝ ꯆꯥꯐꯝ ꯈꯪꯕ ꯅꯠꯇꯦꯅꯦ ꯇꯧꯔꯤꯁꯦ꯫ ꯆꯠꯂꯁꯨ ꯃꯙꯧ ꯑꯩꯒ ꯄꯨꯟꯅ ꯆꯠꯃꯤꯟꯅꯅꯤ, ꯆꯥꯔꯦ ꯄꯨꯟꯅ ꯆꯥꯃꯤꯟꯅꯅꯤ꯫ ꯀꯟꯈ꯭ꯔꯦꯗꯀꯣ ꯏꯁꯨ ꯊꯣꯏꯕ ꯅꯪꯒꯤ ꯃꯌꯥꯏꯁꯦ꯫ ꯃꯙꯧ ꯑꯩꯒꯁꯦ ꯄꯨꯡꯉꯥꯎ ꯍꯦꯛ ꯉꯥꯎꯍꯜꯂꯤꯗ꯫" ꯂꯩꯃ ꯅꯥꯍꯣꯡ ꯄꯨꯔꯗꯨꯅ ꯂꯥꯛꯂꯒ ꯃꯀꯨꯕꯣꯛ ꯄ꯭ꯔꯦꯝꯆꯥꯟꯗ ꯄꯤꯔꯗꯨꯅ ꯍꯥꯏꯔꯛꯏ, "ꯕꯕꯥ, ꯁꯤꯗ ꯂꯩꯔꯦ ꯅꯥꯍꯣꯡ꯫" "ꯀꯗꯥꯏ ꯀꯗꯥꯏ? ꯄꯣꯊꯣꯛꯀꯦ ꯏꯁꯨꯁꯦ꯫" ꯑꯁꯤ ꯍꯥꯏꯔꯗꯨꯅ ꯄ꯭ꯔꯦꯝꯆꯥꯟ ꯅꯤꯡꯉꯥꯏꯗꯅ ꯃꯥꯒꯤ ꯇꯝꯄꯥꯛꯇ ꯇꯨꯝꯂꯤꯕ ꯄꯤꯛꯂꯤꯕ ꯃꯁꯨ ꯅꯨꯄꯥ ꯄꯨꯅꯤꯜꯕꯨ ꯄꯣꯛꯈꯠꯈꯤꯔꯝꯃꯤ꯫ "ꯕꯕꯥ, ꯃꯣꯏꯒꯤ ꯁꯣꯔꯥꯠꯇꯨꯕꯨ ꯀꯔꯤ ꯇꯧꯒꯦ?" "ꯇꯟ ꯇꯧꯏ꯫ ꯏꯍꯦ, ꯑꯩꯗꯤ ꯀꯥꯎꯕꯨ ꯀꯥꯎꯔꯨꯔꯦꯗꯅ꯫ ꯇꯟ ꯍꯥꯄꯛꯄ ꯈꯥꯎꯗꯨꯗꯤ ꯑꯩꯒꯤ ꯀꯥꯒꯤ ꯇꯦꯕꯜ ꯃꯆꯥꯗꯨꯒꯤ ꯃꯊꯛꯇ ꯊꯅꯝꯂꯦꯗꯅ꯫ ꯍꯧꯗꯣꯡꯅꯒ ꯆꯥꯊꯣꯛꯂꯝꯕ ꯇꯥꯔꯦꯅꯦ꯫ ꯍꯥꯟꯅ ꯑꯃꯨꯛꯇꯪ ꯂꯧꯁꯤꯜꯂꯨꯆꯣ ꯆꯠꯂꯣꯃꯣ꯫" "ꯍꯣꯏ ꯕꯕꯥ꯫" ꯈꯝꯕ ꯕꯦꯒ ꯑꯃ ꯄꯥꯏꯔꯒ ꯊꯣꯛꯂꯛꯏ꯫ ꯄ꯭ꯔꯦꯝꯆꯥꯟ ꯃꯆꯥꯅꯨꯄꯥ ꯊꯣꯛꯂꯛꯄ ꯎꯕꯗ ꯍꯥꯏꯔꯛꯏ, "ꯈꯝꯕ, ꯅꯪ ꯅꯆꯥ ꯂꯥꯏꯊꯣꯛꯃꯅꯤꯀꯣ꯫ ꯅꯨꯄꯤ ꯃꯊꯟꯇꯅ ꯃꯆꯥ ꯁꯦꯝꯕ ꯌꯥꯗꯕꯅꯤ ꯈꯪꯉꯨ꯫" ꯈꯝꯕ ꯆꯞ ꯂꯦꯞꯂꯒ, "ꯕꯕꯥ, ꯑꯩꯁꯨ ꯈꯪꯉꯤ꯫ ꯑꯗꯨꯕꯨ ꯑꯩꯒꯤ ꯊꯕꯛꯁꯤꯅ ꯌꯥꯗꯗꯅ ꯇꯧꯕꯅꯤ꯫" "ꯐꯤꯒꯤ ꯗꯨꯀꯥꯟ ꯑꯃ ꯁꯥꯒꯠꯂꯤꯕꯗꯨꯅ ꯀꯝꯗꯧꯔꯤꯕ? ꯅꯍꯥꯟ ꯃꯈꯩꯗꯤ ꯑꯩꯒꯤ ꯏꯆꯥꯅꯨꯄꯥꯁꯦ ꯍꯜꯂꯛꯄꯒ ꯃꯄꯥ ꯑꯩꯉꯣꯟꯗ ꯄꯥꯎ ꯍꯦꯛ ꯍꯦꯛ ꯇꯝꯕꯅꯤ꯫ ꯑꯗꯨꯕꯨ ꯍꯟꯗꯛ ꯃꯔꯛ ꯑꯁꯤꯗꯤ ꯀꯩꯗꯧꯔꯕꯅꯣ ꯈꯪꯗꯦ, ꯇꯝꯈꯤꯗ꯭ꯔꯦ꯫" "ꯕꯕꯥ, ꯍꯟꯗꯛꯇꯤ ꯗꯨꯀꯥꯟ ꯁꯥꯕꯗꯨꯒꯤ ꯀꯣꯏꯆꯦꯟ ꯆꯦꯟꯕꯗ ꯏꯁꯥꯁꯦ ꯋꯥꯔꯕ꯫ ꯍꯜꯂꯛꯄꯁꯨ ꯊꯦꯡꯕꯗꯨꯗ ꯇꯧꯕꯅꯤ꯫ ꯋꯥꯔꯧꯕꯤꯅꯨ ꯅꯆꯥꯕꯨ ꯕꯕꯥ꯫" "ꯅꯪꯒꯤ ꯕꯤꯖꯤꯅꯦꯁ ꯑꯗꯨꯅꯕꯨ ꯍꯤꯡꯕꯗ ꯑꯣꯏꯒꯗꯧꯔꯤꯕ꯭ꯔꯣ ꯏꯄꯥꯒꯤ ꯈꯝꯕ? ꯅꯪꯅꯗꯤ ꯃꯤ ꯈ꯭ꯋꯥꯏꯅ ꯇꯧꯕ ꯀꯔꯕꯥꯔꯁꯨ ꯇꯧꯗꯦꯗꯣ꯫" "ꯕꯕꯥ, ꯀꯔꯕꯥꯔ ꯍꯥꯏꯁꯤꯗꯤ ꯃꯤꯅ ꯇꯧꯅꯗꯕ ꯇꯧꯕꯗꯨꯅꯤ ꯀꯔꯕꯥꯔ, ꯀꯔꯕꯥꯔ ꯍꯥꯏꯔꯤꯕꯁꯦ꯫" "ꯃꯥꯏ ꯄꯥꯛꯎ ꯏꯆꯥꯁꯤꯗꯤ, ꯏꯆꯥꯅ ꯋꯥꯅ ꯍꯣꯠꯅꯖꯃꯟ ꯐꯪꯖꯕ ꯑꯣꯏꯖꯧ꯫" "ꯍꯣꯏ ꯕꯕꯥ, ꯑꯗꯣ ꯍꯣꯔꯦꯟꯗꯤ ꯕꯕꯥꯒ ꯈꯨꯡꯒꯪꯒꯤ ꯏꯪꯈꯣꯜꯗꯨꯒꯤ ꯃꯇꯥꯡꯗ ꯋꯥꯔꯤ ꯈꯔ ꯁꯥꯟꯅꯅꯤꯡꯉꯤ꯫" "ꯁꯥꯟꯅꯁꯤ, ꯁꯥꯟꯅꯁꯤ꯫ ꯑꯗꯨꯗꯤ ꯕꯕꯥ, ꯑꯩ ꯆꯠꯂꯨꯈꯤꯒꯦ꯫" "ꯍꯣꯏ, ꯍꯣꯏ, ꯆꯠꯂꯨꯔꯣ, ꯆꯠꯂꯨꯔꯣ꯫" ꯈꯝꯕ ꯁꯨꯃꯥꯡꯗ ꯈꯥꯝꯂꯤꯕ ꯃꯥꯒꯤ ꯃꯥꯔꯨꯇꯤ 800 ꯑꯗꯨ ꯊꯧꯗꯣꯛꯂꯒ ꯊꯣꯛꯈꯤꯔꯝꯃꯤ꯫ ꯄ꯭ꯔꯦꯝꯆꯥꯟ ꯃꯆꯥꯅꯨꯄꯥ ꯈꯝꯕꯅ ꯆꯠꯈꯤꯕ ꯑꯗꯨ ꯇꯦꯔꯦꯁ ꯃꯊꯛꯇꯒꯤ ꯌꯦꯡꯍꯧꯗꯨꯅ ꯍꯥꯏꯍꯧꯏ ꯇꯨꯝꯂꯤꯕ ꯃꯁꯨ ꯅꯨꯄꯥ ꯑꯗꯨꯗ꯫ ꯗꯗꯧꯒꯤ ꯊꯣꯏꯕ, ꯅꯪꯁꯨ ꯍꯌꯦꯡꯋꯥꯏ ꯆꯥꯎꯔꯒ ꯅꯄꯥꯒꯨꯝꯅ ꯉꯥꯡꯅꯕ ꯋꯥꯕ ꯑꯣꯏꯒꯅꯨꯀꯣ꯫ ꯅꯄꯥꯒꯨꯝꯅ ꯅꯤꯡꯈꯤꯕ ꯍꯣꯡꯗꯕ ꯑꯣꯏꯔꯕꯗꯤ ꯗꯗꯧꯗꯤ ꯌꯥꯝꯅ ꯁꯥꯎꯅꯤꯀꯣ ꯏꯁꯨꯗ꯫ ꯂꯩꯃ ꯏꯃꯨꯡꯒꯤ ꯊꯕꯛ ꯀꯨꯞꯅꯣꯝ ꯄꯨꯝꯕ ꯇꯧꯕ ꯂꯣꯏꯕꯒ ꯁꯦꯡꯅ ꯏꯔꯨꯖꯊꯣꯛꯂꯒ ꯆꯥꯛꯁꯪꯗ ꯆꯪꯗꯨꯅ ꯃꯀꯨꯕꯣꯛꯀꯤ ꯆꯥ ꯂꯣꯜꯂꯤ꯫ ꯇꯟꯖꯥꯗꯨꯗ ꯃꯀꯨꯕꯣꯛꯅ ꯁꯨꯃꯥꯡꯗꯒꯤ ꯀꯧꯔꯛꯄ ꯇꯥꯕꯗ ꯆꯦꯟꯊꯣꯔꯛꯏ ꯂꯩꯃ꯫ ꯕꯕꯥ, ꯀꯔꯤ ꯍꯥꯏꯒꯦ? ꯄ꯭ꯔꯦꯝꯆꯥꯟ ꯁꯨꯃꯥꯡꯗꯨꯗ ꯆꯍꯤ ꯐꯥꯈꯤꯕ ꯀꯨꯏꯗ꯭ꯔꯤꯕ ꯃꯁꯨ ꯊꯣꯏꯕꯕꯨ ꯄꯝꯂꯗꯨꯅ ꯀꯣꯏꯆꯦꯟ ꯆꯦꯟꯗꯨꯅ ꯃꯁꯨꯅ ꯇꯨꯝꯕ ꯍꯧꯒꯠꯂꯛꯄꯒꯤ ꯅꯤꯡꯉꯥꯏ ꯇꯧꯕ ꯑꯗꯨ ꯊꯦꯝꯗꯨꯅ ꯂꯩꯔꯝꯃꯤ꯫ ꯃꯧ, ꯏꯁꯨꯁꯦ ꯃꯕꯨꯛ ꯂꯥꯝꯃ ꯃꯥꯜꯂꯦꯅꯦꯍꯦ, ꯑꯃꯨꯛꯇ ꯄꯝꯕꯤꯌꯨꯁꯦ꯫ ꯃꯙꯧ ꯑꯩꯅꯒ ꯊꯦꯝꯕꯒ ꯆꯪꯗꯦ ꯃꯥ꯫ ꯃꯃꯤꯠ ꯑꯁꯦ ꯆꯦꯖꯦꯠ ꯎꯏꯁꯤꯜꯂꯒ ꯀꯞꯂꯒ ꯑꯗꯨꯝ ꯂꯩꯈ꯭ꯔꯦꯅꯦꯁꯦ꯫ ꯂꯩꯃ ꯃꯥꯁꯨ ꯇꯍꯥ ꯇꯍꯥ ꯆꯦꯟꯁꯤꯜꯂꯛꯂꯒ, ꯕꯕꯥ, ꯅꯃꯧꯗ ꯑꯉꯥꯡꯗꯨ ꯄꯤꯕꯤꯔꯛꯑꯣ꯫ ꯁꯦ, ꯁꯦ, ꯅꯤꯡꯉꯥꯏꯗꯤ ꯃꯄꯥ ꯍꯩꯖꯤꯟꯗꯅ ꯂꯧꯔꯦꯅꯦ ꯃꯥꯁꯨ꯫ ꯃꯥꯒꯤ ꯇꯨꯝꯕ ꯍꯧꯒꯠꯂꯛꯄ ꯈꯨꯗꯤꯡꯒꯤ ꯃꯃꯤꯠ ꯎꯏꯁꯤꯜꯂꯒ ꯃꯤꯅ ꯊꯦꯝꯕ ꯆꯪꯗꯈꯩ ꯀꯞꯄꯤꯁꯦ ꯃꯁꯤꯗꯅꯤ ꯃꯄꯥꯒ ꯍꯩꯖꯤꯟꯗꯅ ꯃꯥꯟꯅꯔꯤꯁꯦ꯫ ꯂꯩꯃ ꯅꯣꯛꯏ ꯃꯀꯨꯒꯤ ꯋꯥꯗ꯫ ꯄꯨꯅꯤꯜ ꯃꯥꯁꯨ ꯃꯃꯥꯅ ꯄꯝꯈꯤꯕꯗꯒꯤꯗꯤ ꯇꯨꯃꯤꯟꯅ ꯂꯩꯈ꯭ꯔꯦ꯫ ꯀꯞꯂꯨꯕꯒꯤ ꯍꯤꯛ ꯂꯥꯎꯅ ꯆꯤꯡꯈꯠꯄꯗꯨ ꯈꯛ ꯉꯥꯏꯔꯦ꯫ ꯂꯩꯃ ꯃꯆꯥꯕꯨ ꯃꯅꯝꯗ ꯄꯣꯠꯁꯤꯜꯂꯒ ꯃꯀꯨꯒꯤ ꯂꯣꯜꯂꯝꯕ ꯆꯥꯗꯨ ꯂꯣꯏꯁꯤꯟꯅꯕ ꯆꯥꯛꯈꯨꯝꯗ ꯆꯪꯂꯛꯏ꯫ ꯈꯝꯕ ꯃꯥꯒꯤ ꯊꯪꯒꯥꯜ ꯕꯖꯥꯔꯗ ꯁꯥꯒꯠꯂꯤꯕ ꯗꯨꯀꯥꯟꯁꯤꯡ ꯑꯗꯨ ꯑꯁꯨꯝ ꯌꯦꯡꯂꯤ꯫ ꯗꯨꯀꯥꯟ ꯁꯥꯕꯗ ꯌꯥꯎꯕ ꯃꯤꯁꯇ꯭ꯔꯤ ꯑꯗꯨꯒ ꯋꯥꯔꯤ ꯇꯧꯏ꯫ ꯈꯝꯕꯅ, ꯑꯋꯥꯠ ꯑꯄꯥꯗꯤ ꯀꯔꯤ ꯀꯔꯤ ꯂꯩꯔꯤ, ꯁꯟꯖꯣꯏ? ꯏꯌꯥꯝꯕ, ꯑꯋꯥꯠ ꯑꯄꯥꯗꯤ ꯊꯣꯏꯅ ꯂꯩꯇ꯭ꯔꯦ꯫ ꯑꯗꯣ ꯏꯌꯥꯝꯕ, ꯉꯔꯥꯡꯗꯣ ꯏꯌꯥꯝꯕꯒꯤ ꯃꯔꯨꯞ ꯆꯥꯏꯕꯅ ꯁꯤꯃꯦꯟ ꯕꯣꯔꯥ ꯃꯉꯥ ꯃꯥꯒꯤ ꯒꯥꯔꯤꯗ ꯍꯥꯞꯄꯒ ꯄꯨꯈꯤꯕꯅꯤ꯫ ꯈꯝꯕ ꯄꯤꯁꯨꯝ ꯁꯨꯛꯂꯗꯨꯅ, ꯃꯥꯗꯤ ꯀꯔꯤꯒꯤ ꯄꯨꯔꯤꯕ? ꯗꯨꯀꯥꯟ ꯁꯥꯕꯗ ꯆꯪꯕ ꯁꯦꯜꯁꯤꯡꯁꯨ ꯑꯩꯅ ꯑꯌꯥꯝꯕ ꯄꯨꯊꯣꯛꯂꯒ ꯃꯥꯅ ꯑꯩꯉꯣꯟꯗ ꯍꯥꯏꯔꯝꯗꯅ ꯄꯨꯔꯤꯗꯤ ꯀꯔꯤ ꯃꯔꯝꯒꯤꯅꯣ? ꯇꯟꯖꯥꯗꯨꯗ ꯆꯥꯏꯕ ꯐꯨꯠ ꯐꯥꯎꯖꯤꯜꯂꯛꯏ꯫ ꯈꯝꯕ ꯎꯕꯗ ꯆꯪꯁꯤꯜꯂꯛꯂꯒ ꯍꯥꯏꯔꯛꯏ, "ꯏꯇꯥꯎ, ꯉꯔꯥꯡ ꯑꯩꯅ ꯁꯤꯗꯒꯤ ꯁꯤꯃꯦꯟ ꯕꯣꯔꯥ ꯃꯉꯥ ꯄꯨꯕꯅꯦ ꯌꯨꯝꯗ꯫ ꯏꯇꯥꯎꯗ ꯍꯥꯏꯔꯝꯗꯧꯁꯨ ꯐꯔꯛ ꯑꯃ ꯇꯥꯔꯕ ꯑꯩꯗꯣ꯫" ꯈꯝꯕ ꯁꯥꯎꯅꯤꯡꯕ ꯄꯨꯝꯕ ꯐꯥꯖꯤꯜꯂꯒ, "ꯏꯇꯥꯎ, ꯗꯨꯀꯥꯟ ꯑꯁꯦ ꯑꯊꯨꯕ ꯃꯇꯝꯗ ꯁꯥꯕ ꯂꯣꯏꯁꯤꯟꯅꯕ ꯍꯥꯏꯗꯨꯅ ꯅꯆꯟꯅꯨꯄꯤꯒꯤ ꯁꯅꯥꯗꯣ ꯀꯥꯏꯔꯒ ꯂꯩꯈꯤꯕ ꯁꯤꯃꯦꯟꯅꯤ꯫ ꯑꯩꯅꯗꯤ ꯗꯨꯀꯥꯟ ꯇꯔꯨꯛꯁꯦ ꯁꯥꯕ ꯂꯣꯏꯁꯤꯜꯂꯒ ꯁꯥꯒꯠꯂꯤꯕ ꯃꯪꯂꯥꯟ ꯃꯌꯥꯝꯁꯤꯒ ꯏꯇꯥꯎꯅ ꯇꯧꯊꯣꯔꯛꯏꯁꯤꯒ ꯌꯥꯝ ꯆꯥꯟꯅꯗꯦꯗ ꯏꯇꯥꯎ꯫" "ꯏꯇꯥꯎ, ꯁꯥꯎꯔꯅꯨ꯫ ꯑꯩꯁꯨ ꯑꯩꯈꯣꯏ ꯅꯨꯄꯤꯒꯤ ꯃꯄꯥꯝꯗ ꯁꯥꯕ ꯑꯩꯒꯤ ꯌꯨꯝꯗꯣ ꯂꯣꯏꯁꯤꯟꯅꯕ ꯍꯥꯏꯗꯅ ꯁꯤꯃꯦꯟ ꯕꯣꯔꯥ ꯃꯉꯥꯗꯨ ꯂꯧꯕꯅꯤ, ꯎꯄꯥꯏ ꯂꯩꯃꯟꯗꯕꯒꯤ꯫" "ꯐꯔꯦꯅꯦ ꯏꯇꯥꯎ, ꯁꯤꯅ ꯁꯤ ꯑꯣꯏꯈ꯭ꯔꯁꯨ, ꯏꯇꯥꯎꯅ ꯇꯧꯔꯤꯕꯁꯤꯕꯨ ꯀꯔꯤꯅꯣ ꯍꯥꯏꯕꯅꯤꯗ?" ꯆꯥꯏꯕ ꯀꯔꯤꯁꯨ ꯈꯪꯗꯕ ꯑꯃꯒꯨꯝꯅ ꯍꯪꯂꯛꯏ꯫ "ꯑꯩꯅ ꯀꯩꯗꯧꯔꯒꯦ ꯏꯇꯥꯎ? ꯑꯩ ꯋꯥꯈꯜ ꯇꯥꯗ꯭ꯔꯕꯨ?" "ꯇꯥꯔꯣꯏ ꯏꯇꯥꯎꯗꯤ꯫ ꯁꯥꯔꯤꯕ ꯈꯣꯠꯂꯤꯕꯁꯤꯡ ꯑꯁꯤꯁꯨ ꯌꯦꯡꯁꯤꯟꯕ ꯄꯥꯛꯅ ꯂꯥꯛꯇꯦ ꯍꯥꯏ ꯑꯉꯥꯡꯁꯤꯡꯅ꯫ ꯑꯗꯨꯒꯤꯁꯨ ꯃꯊꯛꯇ ꯏꯇꯥꯎꯅ ꯍꯧꯖꯤꯛ ꯇꯧꯔꯤꯕ ꯕꯤꯖꯤꯅꯦꯁꯇꯣ ꯂꯣꯅ ꯌꯥꯕ ꯊꯕꯛ ꯅꯠꯇꯦꯀꯣ꯫" ꯆꯥꯏꯕ ꯃꯥꯒꯤ ꯎꯁꯤꯠꯇꯕ ꯈꯨꯅꯣꯛ ꯑꯗꯨ ꯅꯣꯛꯂꯗꯨꯅ, "ꯏꯇꯥꯎ, ꯃꯤꯅ ꯇꯧꯕ ꯊꯕꯛꯇ ꯌꯦꯡꯁꯤꯟꯅꯔꯣꯏꯁꯤꯗ꯫ ꯏꯇꯥꯎꯁꯨ ꯏꯇꯥꯎꯅ ꯇꯧꯔꯤꯕ ꯊꯕꯛꯇꯨꯗ ꯈꯛ ꯃꯥꯏ ꯑꯣꯟꯁꯤꯟꯕꯤꯌꯨ꯫ ꯑꯩꯁꯨ ꯑꯩꯒꯤ ꯊꯕꯛꯇꯒꯤ ꯃꯥꯏ ꯑꯣꯟꯁꯤꯟꯖꯔꯛꯂꯣꯏ꯫ ꯑꯩꯁꯨ ꯑꯩꯅ ꯄꯥꯝꯖꯕ ꯕꯤꯖꯤꯅꯦꯁ ꯃꯈꯜ ꯃꯈꯜ ꯇꯧꯖꯕꯅꯤ, ꯏꯇꯥꯎꯅ ꯃꯈꯜ ꯃꯈꯜ ꯇꯧꯕꯗꯧꯅ꯫ ꯃꯁꯤꯗ ꯌꯥꯝ ꯉꯥꯡꯅꯔꯣꯏꯁꯤ꯫ ꯏꯇꯥꯎꯅ ꯇꯧꯔꯤꯕ ꯊꯕꯛꯇꯣ ꯏꯂꯤꯒꯦꯜ ꯑꯣꯏꯕ ꯕꯤꯖꯤꯅꯦꯁ ꯑꯣꯏꯕꯅ ꯑꯩꯅ ꯄꯤꯛꯅ ꯇꯧꯖꯔꯤꯕ ꯕꯤꯖꯤꯅꯦꯁ ꯑꯁꯤꯗ ꯁꯣꯛꯂꯛꯀꯅꯤ ꯈꯟꯕꯒꯤ ꯍꯥꯟꯅ ꯃꯥꯡꯖꯧꯅꯅ ꯍꯥꯏꯖꯕꯅꯤ ꯏꯇꯥꯎꯗ꯫" "ꯍꯦꯔꯥ ꯏꯇꯥꯎ, ꯅꯪꯒꯤ ꯕꯤꯖꯤꯅꯦꯁ ꯊꯨꯠ ꯂꯥꯎꯕꯤꯁꯦ ꯇꯧꯕꯒꯤꯗꯃꯛꯇ ꯑꯩꯒꯤ ꯅꯨꯡꯉꯥꯏꯈ꯭ꯔꯕ ꯈꯨꯠꯆꯥꯕꯤ ꯕꯤꯖꯤꯅꯦꯁ ꯑꯁꯦ ꯊꯥꯗꯣꯛꯄ ꯍꯧꯅꯗꯦꯗ꯫ ꯏꯇꯥꯎꯒ ꯁꯤꯌꯔ ꯇꯧꯃꯤꯟꯅꯔꯤꯕ ꯐꯤꯒꯤ ꯕꯤꯖꯤꯅꯦꯁ ꯑꯁꯦ ꯇꯧꯗ꯭ꯔꯁꯨ ꯌꯥꯏꯅ꯫" "ꯑꯗꯨꯗꯤ ꯏꯇꯥꯎꯒꯤ ꯑꯄꯥꯝꯕꯅꯤ꯫" "ꯁꯦꯜ ꯈꯔ ꯌꯥꯝꯅ ꯄꯨꯊꯣꯛꯅꯔꯗꯤ ꯑꯗꯨꯝꯅꯒ ꯋꯥ ꯉꯥꯡꯅꯕ ꯑꯣꯏꯔꯦꯀꯣ꯫ ꯉꯥꯡꯖꯧꯗ ꯉꯥꯡꯖꯧꯗ ꯋꯥꯖꯥꯎꯗꯣ ꯀꯌꯥꯝꯕꯨ ꯀꯨꯏꯅ ꯉꯥꯡꯅꯤꯒꯦ?" "ꯏꯇꯥꯎ ꯆꯥꯏꯕ, ꯑꯩꯒꯤꯁꯦ ꯋꯥꯖꯥꯎ ꯉꯥꯡꯕ ꯅꯠꯇꯦ꯫ ꯑꯩꯗꯤ ꯂꯣꯅ ꯌꯥꯗꯕ ꯕꯤꯖꯤꯅꯦꯁꯇꯤ ꯇꯧꯅꯤꯡꯗꯦ꯫ ꯏꯇꯥꯎꯅ ꯅꯨꯄꯤ ꯀꯔꯕꯥꯔ ꯇꯧꯕꯗꯨꯗꯤ ꯑꯩ ꯄꯥꯝꯗꯦ꯫ ꯏꯔꯝꯗꯝ ꯑꯁꯤꯒꯤ ꯏꯆꯦ ꯏꯆꯟꯁꯤꯡꯕꯨ ꯏꯇꯥꯎꯅ ꯃꯄꯥꯟ ꯂꯝꯗ ꯁꯦꯜ ꯄꯤꯗꯨꯅ ꯌꯣꯟꯊꯣꯛꯂꯤꯕꯗꯣ ꯑꯐꯕ ꯊꯕꯛ ꯅꯠꯇꯦ꯫" "ꯄꯥꯝꯗꯕ ꯅꯪ ꯑꯗꯨꯝ ꯇꯨꯃꯤꯟꯅ ꯂꯩꯌꯨ꯫ ꯄꯥꯝꯕ ꯑꯩ ꯑꯗꯨꯝ ꯇꯧꯖꯒꯦ ꯕꯤꯖꯤꯅꯦꯁꯁꯦ꯫ ꯑꯩꯒꯤ ꯑꯄꯥꯝꯕ, ꯏꯇꯥꯎꯒꯤ ꯑꯄꯥꯝꯕ ꯑꯃꯠꯇ ꯃꯥꯟꯅꯔꯣꯏ꯫" ꯏꯇꯥꯎꯒꯤ ꯕꯤꯖꯤꯅꯦꯁ ꯑꯗꯨꯗꯤ ꯌꯥꯝꯅ ꯁ꯭ꯂꯣ ꯑꯣꯏꯕ ꯕꯤꯖꯤꯅꯦꯁ, ꯑꯩꯒꯤꯁꯤꯅ ꯌꯥꯝꯅ ꯌꯥꯡꯅ ꯁꯦꯜ ꯇꯥꯟꯕ ꯌꯥꯕ ꯕꯤꯖꯤꯅꯦꯁ꯫" ꯈꯝꯕ ꯃꯥꯟꯅꯕ ꯇꯟꯗꯅ ꯇꯨꯃꯤꯟꯅ ꯂꯩꯊꯣꯛꯂꯒ ꯂꯩꯈ꯭ꯔꯦ꯫ ꯆꯥꯏꯕ ꯃꯥꯁꯨ ꯈꯝꯕꯗ ꯁꯥꯎꯅ ꯌꯦꯡꯂꯝꯂꯒ ꯆꯠꯈ꯭ꯔꯦ꯫ ꯀꯩꯁꯨ ꯂꯩꯇꯕ ꯈꯨꯡꯒꯪꯒꯤ ꯂꯩꯈꯣꯝ ꯂꯩꯅꯥꯡ ꯃꯔꯛꯇ ꯆꯥꯎꯔꯛꯄ ꯃꯥꯅꯁꯨ ꯏꯝꯐꯥꯜ ꯃꯆꯥ ꯑꯩꯉꯣꯟꯗ ꯄꯥꯎꯇꯥꯛꯀ ꯄꯤꯁꯤꯜꯂꯛꯏꯅꯦ꯫ ꯃꯁꯤ ꯍꯥꯠꯇꯣꯛꯈꯤꯗꯅ ꯃꯁꯤ ꯑꯩꯅ ꯄꯥꯝꯖꯕ ꯅꯨꯄꯤꯁꯨ ꯃꯥꯅ ꯂꯧꯈꯤꯕ꯫ ꯃꯁꯤ ꯁꯣꯏꯔꯣꯏꯁꯦ꯫ ꯆꯥꯏꯕ ꯃꯥꯗꯤ ꯁꯦꯜ ꯄꯥꯏꯕ ꯏꯃꯨꯡꯗꯒꯤ ꯍꯧꯔꯛꯄ ꯃꯆꯥ ꯅꯠꯇꯦ, ꯑꯣꯔꯐꯥꯟꯅꯤ꯫ ꯅꯨꯄꯤ ꯃꯄꯥꯝ ꯁꯦꯜ ꯄꯥꯏꯕꯒꯤ ꯑꯗꯨꯛ ꯅꯥꯄꯜ ꯇꯧꯖꯕꯅꯤ꯫ ꯑꯗꯨꯕꯨ ꯈꯝꯕ ꯃꯥꯗꯤ ꯈꯨꯡꯒꯪꯗꯒꯤ ꯍꯧꯖꯔꯛꯄ ꯑꯣꯏꯔꯕꯁꯨ ꯂꯧꯌꯥꯝ ꯆꯥꯕ, ꯁꯦꯜ ꯋꯥꯠꯇ ꯄꯥꯗꯕ ꯏꯃꯨꯡꯗꯒꯤ ꯍꯧꯔꯛꯄꯅꯤ꯫ ꯑꯗꯨꯅ ꯆꯥꯏꯕꯅ ꯀꯜꯂꯛꯄ ꯐꯥꯎꯔꯝꯃꯤ ꯈꯝꯕꯗ꯫ ꯌꯥꯆꯪꯕ ꯃꯇꯝ ꯑꯗꯨꯗ ꯈꯝꯕ ꯍꯜꯂꯛꯂꯦ꯫ ꯃꯥꯅ ꯍꯜꯂꯛꯄꯗ ꯃꯄꯥꯒ ꯃꯆꯥꯅꯨꯄꯥꯒ ꯁꯣꯐꯥ ꯀꯥ ꯑꯗꯨꯗ ꯁꯥꯟꯅꯗꯨꯅ ꯂꯩꯔꯝꯃꯤ꯫ ꯃꯔꯣꯜ ꯊꯣꯛꯇ꯭ꯔꯤꯕ ꯃꯆꯥ ꯊꯣꯏꯕꯗꯨ ꯃꯙꯧꯅ ꯂꯛꯅꯕ ꯑꯗꯨꯗ ꯁꯤꯊ ꯁꯤꯊ ꯅꯣꯛꯂꯤ꯫ ꯈꯝꯕ ꯃꯥꯒꯤ ꯕꯤꯖꯤꯅꯦꯁꯀꯤ ꯃꯔꯝꯗ ꯃꯊꯥ ꯁꯥꯔꯝꯕ ꯄꯨꯝꯕꯗꯨ ꯃꯆꯥꯒꯤ ꯅꯨꯡꯁꯤꯕ ꯃꯥꯏꯊꯣꯡ ꯎꯕꯗ ꯑꯋꯥꯕ ꯄꯨꯝꯕ ꯀꯥꯎꯏ꯫ ꯃꯈꯨꯠꯇ ꯄꯥꯏꯔꯛꯄ ꯕꯦꯒꯇꯨ ꯇꯦꯕꯜꯗꯨꯗ ꯊꯝꯂꯒ ꯃꯆꯥꯕꯨ ꯄꯝꯒꯦ ꯇꯧꯏ꯫ ꯃꯆꯥꯅꯨꯄꯥꯒꯤ ꯃꯇꯧꯗꯨꯗ ꯄ꯭ꯔꯦꯝꯆꯥꯟ ꯇꯍꯥ ꯇꯍꯥ ꯍꯥꯏꯔꯛꯏ꯫ "ꯈꯝꯕ, ꯏꯁꯨ ꯄꯝꯈꯤꯅꯨ, ꯉꯥꯏꯈꯣ꯫" ꯈꯝꯕ ꯉꯛꯅ ꯃꯄꯥꯗ ꯌꯦꯡꯂꯛꯂꯒ, "ꯕꯕꯥ, ꯀꯩꯗꯧꯔꯒꯦ?" "ꯁꯦ ꯁꯦ, ꯃꯩꯈꯦꯠꯁꯦ ꯈꯦꯠꯂꯒ ꯃꯩ ꯍꯥꯟꯅ ꯑꯣꯛꯊꯣꯛꯈꯣ ꯅꯁꯥꯗꯣ꯫ ꯑꯉꯥꯡ ꯂꯩꯔꯕꯗꯤ ꯂꯝ ꯆꯠꯊꯣꯛꯂꯨꯕ ꯈꯨꯗꯤꯡꯒꯤ ꯃꯩ ꯑꯣꯛꯊꯣꯛꯄ ꯍꯩꯅꯕꯤ ꯊꯝꯃꯨꯀꯣ꯫ ꯅꯪꯅ ꯆꯠꯊꯣꯛꯂꯨꯕꯗ ꯅꯇꯨꯡꯗ ꯂꯥꯏ ꯇꯤꯟ ꯐꯠꯇꯕ ꯏꯟꯅꯔꯛꯂꯝꯂꯕꯗꯤ ꯀꯝꯗꯧꯅꯤ ꯍꯥ?" ꯈꯝꯕ ꯃꯩ ꯑꯣꯛꯊꯣꯛꯂꯕ ꯃꯇꯨꯡ ꯃꯄꯥꯗ ꯑꯣꯟꯁꯤꯟꯗꯨꯅ ꯍꯥꯏꯔꯛꯏ꯫ "ꯁꯤ ꯑꯣꯏꯔꯗꯤ ꯌꯥꯔꯕ ꯅꯠꯇ꯭ꯔꯣ ꯕꯕꯥ?" "ꯌꯥꯔꯦ, ꯌꯥꯔꯦ꯫ ꯏꯆꯥꯗꯤ ꯏꯄꯥꯅ ꯁꯣꯝꯗ ꯊꯕꯛ ꯆꯤꯜꯂꯤꯉꯩ ꯄꯥꯈꯪ ꯐꯥꯔꯝꯂꯦꯗꯅ꯫" ꯃꯄꯥꯅ ꯉꯥꯡꯂꯤꯕꯗꯨ ꯈꯪꯂꯕꯒꯨꯝꯅ ꯅꯣꯛꯃꯤ ꯅꯣꯛꯃꯤꯒꯁꯨ ꯇꯧꯔꯛꯂꯤ ꯄꯤꯛꯂꯤꯕ ꯄꯨꯅꯤꯜ꯫ ꯃꯇꯧꯗꯨꯅ ꯍꯦꯟꯅ ꯁꯨꯝꯍꯠꯈ꯭ꯔꯦ ꯃꯙꯧ ꯃꯄꯥ ꯑꯅꯤꯗꯤ꯫ ꯄ꯭ꯔꯦꯝꯆꯥꯟꯅ, "ꯅꯐꯤꯗꯨ ꯍꯣꯡꯂꯒ ꯊꯣꯛꯂꯛꯑꯣ, ꯑꯗꯨꯒ ꯁꯥꯟꯅꯔꯁꯤ, ꯅꯪꯅ ꯁꯥꯟꯅꯁꯤ ꯍꯥꯏꯕ ꯋꯥꯔꯤꯗꯨ꯫ ꯀꯗꯥꯏ, ꯏꯁꯨꯗꯣ ꯄꯤꯔꯛꯑꯣ꯫" ꯀꯨꯏꯅꯒ ꯄꯝꯕ ꯐꯪꯗꯦ ꯏꯆꯥꯁꯦ, ꯃꯗꯧꯅ ꯍꯦꯛꯇ ꯂꯥꯛꯈꯤ꯫" ꯑꯁꯤ ꯍꯥꯏꯗꯨꯅ ꯃꯄꯥꯗ ꯃꯆꯥ ꯊꯣꯏꯕꯕꯨ ꯁꯤꯟꯅꯔꯝꯂꯒ ꯃꯈꯣꯏꯒꯤ ꯀꯥꯗ ꯀꯥꯈꯠꯈꯤꯔꯝꯃꯤ ꯈꯝꯕ꯫ ꯄ꯭ꯔꯦꯝꯆꯥꯟ ꯃꯁꯨꯗ ꯌꯦꯡꯂꯒ ꯂꯛꯅꯔꯤ꯫ "ꯏꯁꯨꯒꯤ ꯄꯄꯥꯁꯦ ꯉꯁꯤꯗꯤ ꯏꯁꯨꯕꯨ ꯌꯥꯝꯅ ꯅꯨꯡꯁꯤꯕ ꯃꯥꯜꯂꯤꯀꯣ, ꯏꯁꯨ ꯊꯣꯏꯕ꯫" ꯄꯨꯅꯤꯜ ꯃꯆꯤꯟ ꯃꯆꯥ ꯑꯗꯨꯅ ꯍꯥꯏꯔꯛꯏ, "ꯄꯥ, ꯄꯥ, ꯄꯥ꯫" "ꯏꯁ, ꯏꯁꯨꯁꯦ ꯂꯣꯟ ꯊꯣꯛꯄ ꯇꯞꯀꯗ꯭ꯔꯥ ꯈꯜꯂꯒ ꯇꯞꯄꯣꯏꯗꯧꯔꯤꯅ ꯁꯤꯗꯤ꯫" ꯄꯨꯅꯤꯜ ꯃꯈꯨꯠ ꯃꯆꯥ ꯑꯅꯤꯗꯣ ꯈꯨꯕꯥꯛ ꯈꯨꯗꯨꯅ ꯅꯣꯛꯏ꯫ ꯈꯝꯕ ꯐꯤ ꯍꯣꯡꯕ ꯂꯣꯏꯕꯒ ꯀꯤꯆꯟꯗ ꯆꯪꯉꯛꯏ ꯍꯥꯟꯅ꯫ "ꯂꯩꯃ, ꯆꯥꯛ ꯊꯣꯡꯉꯕꯣ?" ꯂꯩꯃ ꯏꯟꯁꯥꯡ ꯁꯦꯝꯂꯝꯕꯅꯤ, ꯃꯄꯨꯔꯣꯏꯕꯅ ꯇꯨꯡꯗꯒꯤ ꯍꯪꯂꯛꯄ ꯑꯗꯨꯗ ꯈꯪꯄ꯭ꯔꯦꯛ ꯈꯪꯉꯤ꯫ "ꯑꯦ, ꯈꯪꯉꯤꯍꯦ꯫ ꯁꯣꯠ ꯕ꯭ꯔꯦꯛ ꯍꯥꯏꯕ ꯐꯥꯎꯕ ꯃꯈꯣꯜ ꯊꯣꯛꯍꯟꯗꯅ ꯂꯥꯛꯄꯤꯔꯤꯗꯨꯕꯨ ꯉꯥꯎꯕ꯭ꯔꯣ ꯃꯣꯏ ꯇꯥꯃꯣ?" "ꯉꯥꯎꯗꯦꯗ, ꯉꯥꯎꯗꯦꯗ ꯂꯩꯃ꯫" "ꯅꯆꯥ ꯄꯥꯈꯪ ꯐꯥꯔꯗꯧ ꯀꯥꯟꯁꯤꯗ ꯏꯔꯥꯡ ꯇꯧꯔꯤꯔꯣ?" "ꯍꯦꯔꯥ, ꯏꯔꯥꯡꯒꯤ ꯋꯥ ꯅꯠꯇꯦꯗ ꯂꯩꯃ꯫ ꯑꯩꯕꯨ ꯀꯔꯤ ꯅꯨꯡꯒꯤ ꯏꯟꯁꯥꯡ ꯍꯪꯂꯨꯕꯅꯣ ꯍꯥꯏꯕꯗꯨ ꯍꯦꯛ ꯌꯧꯏꯗ꯫" "ꯏꯟꯁꯥꯡꯕꯨꯗꯤ ꯕꯕꯥꯅ ꯉꯁꯤꯗꯤ ꯑꯆꯝꯕ ꯑꯣꯏꯅ ꯆꯥꯅꯤꯡꯉꯦꯅ ꯀꯥꯡꯁꯣꯏ ꯑꯣꯏꯅ ꯊꯣꯡꯁꯤꯜꯂꯤ꯫" "ꯑꯣ, ꯑꯇꯩꯗꯤ?" "ꯑꯇꯩꯗꯤ ꯃꯣꯏ ꯇꯥꯃꯣꯅ ꯆꯅꯥ ꯀꯥꯡꯍꯧ ꯌꯥꯝ ꯄꯥꯝꯖꯕꯗꯨꯗ ꯆꯅꯥ ꯀꯥꯡꯍꯧ ꯑꯃꯁꯨ ꯍꯥꯞꯆꯤꯜꯂꯤ꯫" "ꯐꯔꯦ, ꯐꯔꯦ꯫ ꯕꯕꯥꯅ ꯄꯥꯝꯕ ꯃꯊꯦꯜ ꯑꯃ, ꯑꯩꯅ ꯄꯥꯝꯕ ꯃꯊꯦꯜ ꯑꯃ ꯊꯣꯡꯂꯤꯗꯣ꯫ ꯑꯗꯣ ꯅꯪꯅ ꯄꯥꯝꯕ ꯃꯊꯦꯜꯗꯤ ꯊꯣꯡꯗ꯭ꯔꯦ?" "ꯏꯃꯥ ꯏꯆꯥꯗꯤ ꯍꯌꯦꯡ ꯑꯣꯏꯅ ꯆꯥꯔꯒꯦ꯫" "ꯐꯔꯦ, ꯐꯔꯦ, ꯊꯣꯡꯖꯔꯣ ꯑꯗꯨꯗꯤ꯫ ꯑꯩꯁꯨ ꯕꯕꯥꯒ ꯋꯥꯔꯤ ꯑꯝꯇ ꯁꯥꯟꯅꯔꯨꯒꯦ꯫" "ꯍꯣꯏ꯫ ꯑꯗꯣ ꯃꯣꯏ ꯇꯥꯃꯣ, ꯃꯣꯏ ꯇꯥꯃꯣꯒꯤ ꯑꯉꯝ ꯇꯥꯟꯕꯤ ꯋꯥꯉꯥꯡꯗꯣ ꯇꯧꯕꯤꯔꯨꯅꯨꯀꯣ꯫ ꯕꯕꯥꯗꯣ ꯁꯥꯎꯈꯤꯅꯤ ꯑꯃꯨꯛ꯫" "ꯑꯩꯁꯨ ꯈꯪꯉꯤꯗ ꯂꯩꯃ꯫" ꯈꯝꯕ ꯃꯄꯥꯒꯤ ꯅꯥꯛꯇ ꯂꯥꯛꯏ꯫ ꯁꯣꯐꯥ ꯃꯊꯛ ꯑꯗꯨꯗ ꯁꯥꯟꯅꯄꯣꯠ ꯃꯌꯥꯝ ꯑꯗꯨꯒ ꯃꯊꯟꯇ ꯁꯥꯟꯅꯗꯨꯅ ꯂꯩꯔꯤ ꯄꯨꯅꯤꯜ꯫ ꯑꯇꯣꯞꯄ ꯁꯣꯐꯥ ꯑꯗꯨꯗꯅ ꯃꯙꯧꯅ ꯐꯝꯗꯨꯅ ꯃꯁꯨꯅ ꯁꯥꯟꯅꯕꯗꯨ ꯌꯦꯡꯂꯤ꯫ ꯈꯝꯕ ꯊꯣꯛꯂꯛꯄ ꯎꯕꯗ ꯄ꯭ꯔꯦꯝꯆꯥꯟ ꯀꯧꯁꯤꯜꯂꯛꯏ꯫ "ꯁꯤꯗ ꯐꯝꯂꯨ ꯂꯥꯛꯑꯣ ꯈꯝꯕ, ꯑꯗꯨꯒ ꯏꯆꯥꯅ ꯍꯥꯏꯅꯤꯡꯕꯗꯣ ꯍꯥꯏꯔꯛꯎ ꯏꯄꯥꯗ꯫" ꯈꯝꯕ ꯃꯄꯥꯒꯤ ꯅꯥꯀꯟꯗ ꯐꯝꯊꯔꯛꯂꯒ, "ꯕꯕꯥ, ꯑꯩꯈꯣꯏ ꯈꯨꯡꯒꯪꯒꯤ ꯂꯧꯗꯣ ꯁꯪꯒꯝ 2ꯇ ꯌꯣꯟꯁꯤꯔꯥ ꯍꯥꯏꯗꯅ ꯍꯧꯗꯣꯛꯀꯦ ꯈꯟꯕ ꯕꯕꯥꯗ꯫" "ꯌꯥꯏꯌꯦ ꯏꯄꯥꯒꯤꯗꯤ, ꯑꯥꯗ ꯑꯩꯈꯣꯏꯅ ꯆꯠꯂꯒ ꯂꯧ ꯎꯔꯨꯕꯁꯨ ꯉꯝꯕ ꯅꯠꯇꯦꯗꯣ꯫ ꯏꯁꯥꯁꯨ ꯂꯩꯇꯕ ꯂꯝꯗ ꯂꯧ ꯌꯥꯝ ꯎꯔꯒ ꯀꯩꯗꯧꯔꯨꯅꯤ? ꯁ꯭ꯋꯥꯏꯗ ꯑꯣꯏꯒꯗꯕ ꯊꯕꯛ ꯑꯃ ꯄꯥꯏꯈꯠꯍꯧꯕꯅ ꯐꯩꯗ꯫" "ꯑꯗꯨꯗꯤ ꯕꯕꯥ, ꯍꯌꯦꯡꯗꯣ ꯕꯕꯥꯒ ꯑꯩꯒ ꯆꯠꯂꯨꯔꯁꯤꯔꯥ ꯉꯥꯏꯍꯥꯛ?" "ꯌꯥꯏ꯫ ꯑꯗꯣ ꯏꯁꯨꯒ ꯏꯃꯧꯒ ꯆꯥꯎꯔꯕ ꯌꯨꯝꯁꯤꯗ ꯂꯩꯍꯧꯗꯣꯏꯔꯣ? ꯃꯗꯨꯗꯤ ꯏꯄꯥ ꯄꯥꯝꯗꯦꯀꯣ ꯈꯝꯕ꯫" "ꯕꯕꯥ, ꯉꯥꯏꯍꯥꯛ ꯃꯄꯥꯝꯗ ꯂꯩꯖꯔꯝꯁꯅꯤ꯫ ꯑꯉꯥꯡꯁꯨ ꯄꯤꯛꯂꯤꯕꯅꯤꯅ ꯂꯝꯁꯥꯡ ꯆꯠꯄ ꯅꯨꯡꯉꯥꯏꯔꯣꯏ꯫" "ꯐꯔꯦ ꯑꯗꯨꯅ꯫" ꯈꯝꯕ ꯉꯥꯏꯍꯥꯛ ꯋꯥꯈꯜ ꯈꯜꯂꯒ, "ꯕꯕꯥ, ꯑꯩꯁꯦ ꯂꯝꯗꯣꯡꯗ ꯂꯝ ꯑꯃꯁꯨ ꯂꯧꯒꯦ ꯈꯟꯕꯅꯤ꯫ ꯍꯌꯦꯡ ꯕꯤꯖꯤꯅꯦꯁ ꯇꯧꯅꯤꯡꯉꯛꯄ ꯀꯥꯟꯗꯁꯨ ꯕꯤꯖꯤꯅꯦꯁ ꯇꯧꯕ ꯌꯥꯕ ꯂꯝ ꯑꯃ꯫ ꯑꯩꯅ ꯉꯝꯍꯧꯗ꯭ꯔꯁꯨ ꯊꯣꯏꯕꯅ ꯍꯌꯦꯡ ꯆꯥꯎꯔꯒ ꯇꯧꯖꯅꯕ꯫ ꯍꯥꯏꯊꯕ ꯂꯝꯗꯗꯤ ꯃꯃꯜ ꯍꯣꯡꯕꯅꯤꯅ ꯀꯣꯟꯕꯨ ꯀꯣꯟꯅꯒꯗ꯭ꯔꯣ ꯁꯪꯒꯝ 2 ꯌꯣꯟꯕꯗ?" "ꯀꯣꯟꯅꯔꯣꯏ ꯕꯕꯥ, ꯑꯗꯨꯅ ꯌꯣꯜꯂꯤꯉꯩꯗ ꯄꯨꯟꯅ ꯁꯪꯒꯝ 4 ꯌꯣꯜꯂꯁꯦ꯫ ꯑꯩꯒꯤ ꯂꯩꯔꯤꯕ ꯁꯦꯚꯤꯡ ꯈꯔꯁꯤꯒ ꯀꯣꯟꯅꯕꯁꯨ ꯌꯥꯏ꯫" "ꯐꯔꯦ ꯐꯔꯦ, ꯑꯗꯨꯗꯤ ꯑꯗꯨꯝꯅ ꯇꯧꯔꯁꯤ꯫" "ꯍꯣꯏ ꯕꯕꯥ꯫" ꯁꯣꯝꯗ ꯆꯥꯏꯕ ꯃꯥꯗꯤ ꯌꯨ ꯐꯨꯜꯗ ꯊꯛꯆꯤꯜꯂꯒ ꯍꯜꯂꯛꯂꯝꯃꯤ꯫ ꯄꯦꯅꯨ ꯃꯥꯒꯤ ꯅꯨꯄꯥꯅ ꯌꯨ ꯉꯥꯎꯔꯒ ꯍꯜꯂꯛꯄ ꯑꯗꯨꯗ ꯃꯈ꯭ꯋꯥꯡ ꯃꯦꯠꯇꯨꯅ ꯁꯥꯎꯅ ꯂꯦꯞꯂꯒ ꯌꯦꯡꯗꯨꯅ ꯍꯥꯏꯔꯛꯏ, "ꯉꯁꯤꯁꯨ ꯑꯃꯨꯛ ꯌꯨ ꯉꯥꯎꯔꯒ ꯂꯥꯛꯂꯕ? ꯌꯨꯁꯤꯗ ꯊꯛꯄꯤꯔꯅꯨ ꯍꯥꯏꯕꯁꯤꯗ ꯌꯥꯗꯗꯀꯣ ꯅꯨꯄꯥ ꯅꯪꯁꯦ?" ꯆꯥꯏꯕ ꯊꯥꯡꯕ ꯉꯝꯗ꯭ꯔꯕ ꯃꯈꯣꯡꯗꯨ ꯀꯔꯤꯁꯨ ꯇꯧꯗꯕ ꯁꯥꯗꯨꯅ ꯂꯦꯞꯂꯒ, "ꯅꯨꯄꯤ, ꯑꯩ ꯌꯨ ꯊꯛꯇꯦꯍꯦ꯫" "ꯍꯣꯏꯅꯦ, ꯊꯛꯂꯝꯂꯔꯣꯏ ꯍꯥꯏꯕ ꯑꯩ ꯈꯪꯉꯤꯅꯦ꯫ ꯃꯅꯝꯗꯒꯤ ꯅꯁꯥꯒꯤ ꯑꯣꯏꯔꯤꯕ ꯐꯤꯕꯝꯗꯨꯅ ꯇꯥꯛꯂꯦꯕ ꯑꯗꯨꯝ꯫" "ꯉꯁꯤꯇꯪꯅꯤꯗ ꯅꯨꯄꯤ꯫" "ꯅꯆꯥ ꯅꯨꯄꯥꯁꯤꯅ ꯃꯔꯣꯜ ꯑꯃ ꯅꯤꯡꯉꯥꯏ ꯐꯠꯇꯕꯅꯦ꯫ ꯑꯩꯅꯦ ꯌꯨꯝꯁꯤꯗ ꯂꯩꯅꯤꯡꯗ꯭ꯔꯦꯀꯣ꯫" "ꯅꯪꯅ ꯌꯨꯝꯁꯤꯗ ꯂꯩꯇ꯭ꯔꯗꯤ ꯑꯩꯁꯨ ꯂꯩꯇ꯭ꯔꯦꯗꯅ꯫" "ꯇꯥꯅꯤꯡꯗꯦ ꯑꯝꯇ ꯑꯩ꯫ ꯏꯕꯨꯡ ꯏꯅꯝꯃ ꯑꯅꯤꯒꯤ ꯃꯃꯥꯡꯗ ꯏꯃꯥꯏꯁꯦ ꯊꯝꯐꯝ ꯂꯩꯇ꯭ꯔꯦ꯫ ꯏꯕꯨꯡ ꯏꯅꯝꯃ ꯑꯅꯤꯒꯤ ꯃꯃꯥꯡꯗ ꯃꯨꯛꯈꯥꯏꯗꯅ ꯁꯥꯒꯠꯈꯤꯕ ꯕꯤꯜꯗꯤꯡ ꯑꯁꯤꯁꯨ ꯍꯧꯖꯤꯛ ꯐꯥꯎꯕ ꯂꯣꯏꯁꯤꯟꯗ꯭ꯔꯤ꯫" "ꯍꯩ, ꯁꯤꯗꯤ ꯋꯥꯔꯁꯨ ꯋꯥꯅ ꯃꯊꯪ ꯆꯍꯤꯗ ꯂꯣꯏꯁꯤꯜꯂꯗꯕꯅꯤ꯫" ꯀꯗꯥꯏꯗꯒꯤ ꯁꯦꯜꯅ ꯂꯣꯏꯁꯤꯟꯗꯧꯔꯤꯕ? ꯕꯤꯖꯤꯅꯦꯁ ꯇꯧꯔꯤꯅꯦꯅ ꯇꯧꯔꯤꯗꯨꯁꯨ ꯌꯨꯝꯗꯗꯤ ꯁꯦꯜ ꯑꯃꯠꯇ ꯄꯨꯁꯤꯜꯂꯛꯇꯦ꯫ ꯅꯣꯏꯒꯤ ꯖ꯭ꯋꯥꯔ ꯀꯥꯏꯗꯣ ꯁꯥꯟꯅꯔꯕꯣ ꯅꯪꯕꯨ ꯅꯨꯄꯥ?" "ꯇꯥꯅꯤꯡꯗꯦꯍꯦ ꯅꯨꯄꯤ, ꯖ꯭ꯋꯥꯔ ꯀꯥꯏꯌꯦ, ꯆꯥꯏꯕ ꯑꯩꯉꯣꯟꯗꯕꯨ꯫ ꯌꯥꯝ ꯍꯦꯟꯖꯜꯂꯛꯀꯅꯨꯀꯣ, ꯄꯨꯡꯆꯥꯏ ꯆꯥꯏꯅꯤ ꯅꯣꯏ ꯉꯁꯤ꯫" "ꯀꯔꯤꯒꯤ ꯆꯥꯏꯗꯣꯔꯤꯕ ꯑꯩꯈꯣꯏꯗꯤ? ꯅꯪ ꯑꯣꯏꯅ ꯄꯨꯡꯆꯥꯏ ꯆꯥꯏꯅꯤꯗꯤ ꯈꯪꯗ꯭ꯔꯤ꯫ ꯏꯄꯥꯝꯗ ꯂꯩꯔꯒ ꯋꯥꯖꯥꯎꯒ ꯉꯥꯡꯗꯅ꯫" ꯇꯨꯃꯤꯟ ꯂꯩꯈ꯭ꯔꯦ ꯆꯥꯏꯕ꯫ ꯄꯦꯅꯨ ꯃꯥꯒꯤ ꯅꯨꯄꯥꯒꯤ ꯁꯥꯒꯟꯗꯨ ꯇꯥꯞ ꯄꯥꯏꯔꯒ ꯏꯃꯨꯡꯗ ꯁꯣꯔ ꯁꯣꯔ ꯆꯤꯡꯁꯤꯜꯂꯤ꯫ "ꯍꯦ ꯅꯨꯄꯤ, ꯑꯗꯨꯃꯥꯏꯅ ꯇꯧꯔꯛꯀꯅꯨꯅꯦ ꯅꯪꯕꯣ꯫ ꯌꯦꯟ ꯁꯦꯝꯕꯒꯤ ꯃꯐꯩ ꯁꯦꯠꯄꯗꯧꯅ ꯁꯦꯠꯀꯦ ꯈꯜꯂꯕꯣ ꯅꯪꯒꯤ ꯅꯨꯄꯥꯒꯤ ꯁꯥꯒꯟꯁꯤꯕꯨ ꯅꯪꯕꯣ?" "ꯍꯣ, ꯁꯦꯠꯂꯒꯦ ꯅꯪꯒꯤ ꯁꯥꯒꯟꯁꯦ꯫ ꯌꯨ ꯒ꯭ꯂꯥꯁꯇꯣ ꯊꯥꯡꯒꯠꯄ ꯉꯝꯗꯅꯕ ꯁꯦꯠꯇꯠꯂꯒꯦ꯫" "ꯍꯩ, ꯊꯥꯗꯣꯛꯑꯁꯦ꯫ ꯃꯤꯅ ꯌꯦꯡꯕꯗ ꯅꯨꯄꯤꯅ ꯉꯝꯕ ꯃꯥꯟꯈꯤꯅꯤ꯫" "ꯀꯔꯤꯒꯤ ꯃꯥꯟꯕꯅꯣ ꯍꯥ? ꯀꯔꯤꯒꯤ ꯃꯥꯟꯕꯅꯣꯕ? ꯂꯥꯛꯑꯣ, ꯂꯥꯛꯑꯣ, ꯏꯃꯨꯡ ꯆꯪꯉꯁꯤ ꯂꯥꯛꯑꯣ꯫ ꯑꯩ ꯏꯀꯥꯏꯖꯩꯕ꯫ ꯂꯥꯛꯑꯣ꯫" ꯃꯄꯥ ꯃꯃꯥ ꯑꯅꯤꯅ ꯋꯥ ꯀꯟꯅ ꯀꯟꯅ ꯉꯥꯡꯅꯕꯗꯨ ꯇꯥꯕꯗ ꯆꯍꯤ 3 ꯁꯨꯔꯕ ꯂꯥꯏꯕ ꯇꯨꯝꯂꯝꯕꯗꯒꯤ ꯍꯧꯒꯠꯂꯛꯂꯒ ꯊꯣꯛꯂꯛꯇꯨꯅ ꯃꯃꯥ ꯃꯄꯥ ꯑꯅꯤꯅ ꯃꯨꯛꯅꯕꯗꯨ ꯎꯕꯗ ꯃꯨꯟꯅ ꯌꯦꯡꯂꯒ, "ꯄꯥꯕꯨꯡꯗꯒꯤꯗꯤ ꯏꯃꯥꯅ ꯍꯦꯟꯅ ꯀꯜꯂꯤ꯫ ꯏꯃꯥꯅ ꯄꯥꯕꯨꯡ ꯁꯣꯔꯣ ꯁꯣꯔꯣ ꯆꯤꯡꯉꯒ ꯏꯃꯨꯡꯗ ꯄꯨꯁꯤꯜꯂꯦ ꯂꯩꯀꯥꯏ ꯂꯩꯀꯥꯏ꯫"